ꯅꯣꯏꯅ ꯑꯁꯨꯛ ꯌꯥꯝ ꯊꯥꯖꯗ꯭ꯔꯤꯁꯤ ꯀꯩꯒꯤꯅꯣ ꯍꯥꯏꯕꯗ, ꯕꯂꯥꯅ ꯑꯩꯉꯣꯟꯗ ꯃꯦꯁꯦꯖ ꯊꯥꯔꯛꯏ, ꯀꯩꯗꯧꯔꯤ ꯈꯣꯠꯂꯤꯒꯦ ꯍꯪꯉꯛꯏ, ꯀꯩ ꯀꯩ ꯍꯣꯠꯅꯔꯤꯒꯦ ꯍꯪꯉꯛꯏ ꯀꯥꯏ ꯍꯥꯏꯕꯁꯦ ꯅꯣꯏꯅ ꯑꯁꯨꯛ ꯌꯥꯝ ꯊꯥꯖꯗ꯭ꯔꯤꯁꯦ ꯀꯩꯅꯣ ꯍꯥꯏꯕꯅꯤꯗ꯫ ꯅꯣꯏ ꯊꯥꯗ꯭ꯔ ꯑꯩ ꯃꯌꯥꯝ ꯑꯃ ꯄꯨꯊꯣꯛꯀꯦꯕ ꯍꯧꯖꯤꯛ꯫ ꯅꯣꯏꯅ ꯑꯁꯨꯛ ꯌꯥꯝꯅ ꯊꯥꯖꯗ꯭ꯔꯤꯗꯣ ꯀꯩꯅꯣꯕ? ꯊꯥꯔꯛꯏꯕꯨ ꯊꯥꯔꯛꯑꯦ ꯍꯥꯏꯕꯅꯤ ꯀꯩꯅꯣ꯫ ꯑꯣ, ꯇꯥꯕꯗ ꯑꯣꯟꯊꯣꯛꯅ ꯋꯥꯔꯦꯗꯀꯣ, ꯈꯥꯡꯕ ꯋꯥꯔꯦꯗ꯫ ꯑꯩꯅ ꯅꯪꯉꯣꯟꯗ ꯀꯥꯏꯀꯨꯗ ꯊꯥꯖꯁꯦꯅ ꯆꯍꯤ ꯑꯃ ꯋꯥꯠꯂꯤꯉꯩꯗ ꯈꯣꯝꯃ ꯅꯪ BJPꯗ ꯊꯥꯗꯩ ꯍꯥꯏꯁꯦ ꯀꯩꯒꯤꯅꯣ? ꯀꯩꯅꯣ ꯂꯨꯄꯥ 200 ꯆꯠꯂꯤ ꯌꯦꯜꯂꯤ ꯃꯣꯏꯗꯤ꯫ ꯂꯨꯄꯥ 200ꯗꯨꯅ ꯌꯥꯔꯕꯕ ꯅꯪ? ꯑꯗꯨꯗꯤ ꯅꯪ ꯑꯍꯥꯎꯕ ꯈꯨꯄꯥꯛ ꯑꯃ ꯆꯥꯎ ꯅꯪ꯫ ꯁꯤ ꯈꯪꯕ꯭ꯔꯥ ꯅꯪ, ꯍꯥ? ꯁꯤ ꯃꯌꯨꯝꯗꯒ ꯑꯩꯅ ꯃꯤꯇꯤꯡꯒ ꯁꯤꯟꯗꯅ ꯍꯦꯛꯇ ꯑꯁ ꯃꯑꯣꯡ ꯑꯃ ꯃꯥꯜꯂꯦ, ꯀꯥꯏꯀꯨꯗ ꯊꯥꯗꯔꯗꯧꯅꯤ ꯑꯩꯗꯤ ꯀꯥꯏ꯫ ꯑꯗꯣ ꯂꯨꯄꯥ 200 ꯐꯪꯉꯒ BJP ꯊꯥꯗꯩ꯫ ꯏ ꯌꯥꯝ ꯀꯥꯏꯗ ꯃꯁꯤꯗ ꯍꯜꯂꯒꯦꯗ꯫ ꯈꯣꯏꯗꯧ ꯌꯥꯝ ꯁꯥꯎꯒꯠꯂꯦꯕ꯫ ꯊꯥꯕꯜ ꯅꯨꯃꯤꯠ 5ꯅꯤ 6ꯅꯤ ꯆꯣꯡꯕ ꯅꯨꯄꯤ ꯑꯝꯇ ꯅꯝꯕꯔ ꯂꯧ ꯉꯝꯗꯦꯕ꯫ ꯌꯥꯔꯦ, ꯇꯣꯛꯑꯣ ꯀꯩꯗꯧꯔꯒꯦ? ꯑꯁ, ꯏ ꯌꯥꯝ ꯀꯥꯏꯗ꯫ ꯑꯩꯒꯤ ꯀꯩꯅꯣ ꯃꯥꯏꯒꯤ ꯑꯁꯨꯛ ꯌꯥꯝ ꯊꯨꯔꯤꯁꯤ ꯀꯔꯤꯒꯤꯅꯣ ꯍꯥꯏꯕꯅꯦ? ꯑꯗꯨꯅ ꯅꯪ ꯗꯥ ꯑꯩꯁꯨꯅꯤꯅꯦ, ꯀꯗꯥꯏꯗ ꯃꯃꯤꯡꯕꯨ ꯍꯪꯉꯝꯄꯣꯠꯇꯦꯅꯦ ꯑꯩꯈꯣꯏꯗꯤ꯫ ꯃꯥꯏ ꯁꯣꯟꯕꯗ ꯀꯔꯤꯝ ꯀꯥꯟꯅꯗꯦ꯫ ꯑꯦ, ꯏꯇꯥꯎ, ꯏꯇꯥꯎ, ꯉꯁꯤꯗꯤ ꯅ꯭ꯌꯨ ꯌꯥꯔꯒꯤ ꯑꯩꯈꯣꯏ ꯁꯥꯏꯒ ꯁꯦꯛꯃꯥꯏꯗ ꯄꯤꯛꯅꯤꯛ ꯀꯥꯞꯊꯔꯨꯒꯦ꯫ ꯂꯩꯖꯗꯕ ꯅꯣꯏ ꯆꯥꯛ ꯆꯧ꯫ ꯅ꯭ꯌꯨ ꯌꯥꯔꯗ ꯄꯤꯛꯅꯤꯛ ꯆꯠꯄꯗꯤ ꯊꯨꯡꯅꯗꯦ ꯍꯥꯏꯕꯗꯣ꯫ ꯀꯔꯤꯕ? Can anybody out there hear me?